ꯑꯩꯒꯤ ꯃꯤꯡꯁꯦ ꯂꯪꯉꯝꯕ ꯀꯧꯋꯦ꯫ ꯑꯩꯈꯣꯏꯁꯦ ꯉꯁꯤꯁꯦ ꯋꯥꯔꯜ ꯑꯦꯖ ꯗꯦꯒ ꯃꯔꯤ ꯂꯩꯅꯅ ꯑꯩ ꯑꯣꯏꯕ ꯃꯣꯠ ꯈꯤꯇꯪ ꯐꯣꯡꯗꯣꯛꯆꯅꯤꯒꯤ ꯇꯥꯟꯖꯥꯗꯣ ꯂꯧꯖꯕꯅꯤ꯫ ꯑꯩꯒꯤ ꯑꯣꯏꯕ ꯃꯣꯠꯇ ꯈꯤꯇꯪ ꯍꯥꯏꯖ ꯇꯥꯔꯒꯗꯤ ꯑꯩꯈꯣꯏꯁꯦ ꯑꯦꯌꯔ ꯚꯦꯁꯦꯜ ꯑꯃ ꯑꯣꯏꯅ ꯑꯩꯈꯣꯏꯁꯦ ꯀꯣꯚꯤꯗ ꯃꯅꯨꯡꯗꯒꯤ ꯑꯗꯨꯝ ꯋꯥꯕꯁꯦ ꯑꯗꯨꯝ ꯈꯔ ꯑꯗꯨꯝ ꯍꯧꯔꯛꯑꯦ꯫ ꯍꯥꯏꯗꯤ ꯁꯦꯟ ꯊꯣꯛꯄꯒꯤ ꯂꯝꯕꯤ ꯑꯗꯨꯝꯕ ꯀꯌꯥ ꯑꯃ ꯐꯪꯉꯛꯇꯕ, ꯑꯗꯨꯒꯨꯝꯕꯁꯨ ꯑꯗꯨꯒꯤꯁꯨ ꯃꯊꯛꯇ ꯑꯃꯨꯛꯁꯨ ꯍꯧꯖꯤꯛꯁꯦ ꯑꯃꯨꯛ ꯂꯥꯟ ꯃꯅꯤꯄꯨꯔꯒꯤ ꯑꯣꯏꯕ ꯏꯁꯨ ꯑꯃ ꯍꯥꯏꯇꯥꯔꯦꯀꯣ, ꯂꯥꯟꯁꯦ ꯂꯩꯁꯜꯂꯛꯄꯅ ꯑꯃꯨꯛꯀ ꯍꯦꯟꯅ ꯑꯋꯥꯕ ꯈꯨꯗꯣꯡꯆꯥꯗꯕ ꯂꯩꯔꯛꯄ꯫ ꯍꯧꯖꯤꯛ ꯑꯗꯨ ꯅꯠꯇꯕ ꯑꯇꯣꯞꯄ ꯑꯩꯈꯣꯏꯒꯤ ꯃꯅꯤꯄꯨꯔꯁꯤꯗꯁꯨ ꯍꯟꯊꯔꯛꯄꯒꯤ ꯃꯍꯨꯠꯇ ꯍꯦꯟꯒꯠꯂꯛꯄꯒꯤ ꯁꯔꯨꯛ ꯑꯃ ꯑꯣꯏꯅ ꯇꯥꯡꯀꯛ ꯑꯃꯈꯛ ꯂꯥꯛꯁꯟꯕ ꯍꯥꯏꯇꯥꯔꯦꯀꯣ꯫ ꯍꯥꯏꯕꯗꯤ ꯑꯩꯈꯣꯏꯒꯤ ꯏꯟꯈꯠꯂꯤꯕ ꯅꯍꯥꯁꯤꯡ ꯗ꯭ꯔꯛꯀꯤ ꯃꯌꯥꯏꯗ ꯑꯦꯗꯤꯛ ꯑꯣꯏꯁꯜꯂꯛꯄ ꯍꯥꯏꯇꯥꯔꯦ, ꯁꯤꯒꯨꯝꯕꯗꯒꯤꯁꯨ ꯏꯟꯐꯦꯛꯁꯟ ꯂꯥꯛꯄ꯫ ꯑꯗꯒꯤ ꯏꯆꯦꯆꯟꯁꯤꯡ ꯀꯌꯥꯒꯨꯝꯕ ꯈꯔꯅ ꯁꯦꯛꯁ ꯋꯥꯔꯀꯔꯒꯤ ꯅꯃꯥꯗ ꯑꯩꯈꯣꯏꯒꯤ ꯁꯦꯟꯗꯥꯟ ꯂꯝꯕꯤ ꯑꯃ ꯂꯥꯛꯄꯁꯤꯅ ꯃꯔꯝ ꯑꯣꯏꯔꯒ ꯃꯅꯤꯄꯨꯔꯗꯁꯨ ꯑꯦꯖꯀꯤ ꯆꯥꯡꯁꯦ ꯑꯗꯨꯛꯀꯤ ꯃꯇꯤꯛ ꯍꯦꯟꯒꯠꯂꯛꯄꯒꯤ ꯃꯃꯤ ꯑꯃꯁꯨ ꯑꯗꯨꯝ ꯇꯥꯏ꯫ ꯃꯁꯤ ꯃꯔꯤ ꯂꯩꯅꯕ ꯒꯣꯔꯃꯦꯟ ꯑꯃꯗꯤ NGO ꯀꯌꯥ ꯑꯃ ꯑꯩꯈꯣꯏꯒꯤ ꯃꯅꯤꯄꯨꯔꯁꯤꯗ ꯂꯩ ꯇꯥꯔꯒꯁꯨ ꯁꯤꯒꯤ ꯃꯨꯊꯠꯄꯒꯤ ꯍꯥꯏꯇꯥꯔꯦꯀꯣ, ꯃꯨꯊꯠꯄ ꯅꯠꯇ꯭ꯔꯁꯨ ꯈꯤꯇꯪ ꯗꯥꯎꯟ ꯍꯥꯏꯕꯗꯨ ꯂꯥꯛꯄꯒꯤ ꯃꯃꯤ ꯂꯩꯇꯦ꯫ ꯑꯕꯞꯀꯤ ꯆꯥꯡꯗ ꯑꯗꯨꯝ ꯍꯦꯟꯒꯠꯂꯛꯄꯒꯤ ꯂꯝꯖꯦꯟꯗ ꯑꯣꯏꯅ ꯂꯩꯕꯒꯤ ꯃꯃꯤ ꯑꯃ ꯏꯆꯥꯎ ꯆꯥꯎꯅꯁꯨ ꯇꯥꯕꯗꯧꯅ ꯑꯣꯏꯅ ꯇꯧꯋꯦ꯫ ꯑꯗꯨꯒ ꯑꯩꯅ ꯍꯥꯏꯖꯅꯤꯡꯕ ꯑꯩꯈꯣꯏꯒꯤ ꯃꯅꯤꯄꯨꯔꯒꯤꯗ ꯂꯩꯕ ꯄ꯭ꯔꯖꯥꯁꯤꯡꯗ, ꯍꯥꯏꯗꯤ ꯑꯩꯈꯣꯏꯒꯤ ꯑꯩꯠꯆ ꯁꯪꯒꯣꯟꯅꯅ ꯂꯩꯕ ꯑꯩꯈꯣꯏꯗ ꯍꯥꯏꯇꯥꯔꯦ, ꯇꯣꯉꯥꯟꯕ ꯃꯌꯥꯝꯅ ꯌꯦꯡꯕꯤꯕ ꯃꯤꯠꯌꯦꯡ ꯑꯃꯈꯛ ꯂꯩ꯫ ꯁꯤꯁꯦ ꯑꯩꯒꯤ ꯑꯣꯏꯅ ꯑꯄꯤꯜ ꯑꯃꯇꯪ ꯇꯧꯖꯒꯦ꯫ ꯍꯥꯏꯕꯗꯤ ꯑꯩꯈꯣꯏꯒꯤ ꯃꯅꯤꯄꯨꯔ ꯑꯃꯗꯤ ꯋꯥꯔꯜꯒꯤ ꯑꯣꯏꯅ ꯁꯥꯏꯟꯁ, ꯃꯦꯗꯤꯀꯦꯜ ꯁꯥꯏꯟꯁꯁꯦ ꯑꯗꯨꯛꯀꯤ ꯃꯇꯤꯛ ꯆꯥꯎꯈꯠꯂꯦꯀꯣ꯫ ꯃꯦꯗꯤꯀꯦꯜ ꯆꯥꯎꯈꯠꯂꯛꯄꯒꯤ ꯃꯇꯨꯡ ꯏꯟꯅ ꯑꯩꯈꯣꯏꯒꯤ HIV ꯄꯣꯖꯤꯇꯤꯚ ꯑꯣꯏꯕ ꯑꯃꯒ ꯑꯣꯏꯗꯕ ꯑꯃꯒ ꯌꯨꯝꯕꯥꯟꯂꯝꯕꯤ ꯂꯩꯃꯤꯟꯅꯕ ꯃꯇꯝꯗ ꯄ꯭ꯔꯣꯕ꯭ꯂꯦꯝꯁꯨ ꯀꯩꯁꯨ ꯂꯩꯇꯦ꯫ ꯁꯤꯒꯤ ꯃꯇꯥꯡꯗ ꯃꯌꯥꯝꯅ ꯅꯨꯄꯥ ꯅꯠꯇ꯭ꯔꯒ ꯅꯨꯄꯤꯗꯣ HIV ꯄꯣꯖꯤꯇꯤꯚ ꯑꯣꯏꯌꯦ, ꯑꯗꯨꯒ ꯅꯨꯄꯤꯗꯨꯅ ꯅꯦꯒꯦꯇꯤꯚꯅꯤ, ꯑꯗꯨ ꯌꯨꯝ ꯄꯥꯟꯃꯤꯟꯅꯩ ꯈꯣꯠꯂꯦ, ꯑꯗꯨ ꯁꯝꯅꯅꯤꯡꯗꯕ ꯑꯗꯒꯤ ꯀꯧꯅꯤꯡꯗꯕ ꯑꯗꯨꯝꯕꯒꯤ ꯃꯃꯤ ꯑꯃꯁꯨ ꯑꯗꯨꯝ ꯈꯔ ꯑꯗꯨꯝ ꯇꯥꯏꯕꯀꯣ꯫ ꯑꯗꯣ ꯃꯌꯥꯝꯅꯁꯨ ꯈꯔ ꯀꯩ ꯍꯥꯏꯇꯥꯔꯦ, ꯁꯤꯒꯨꯝꯕ ꯃꯇꯥꯡꯗꯁꯨ ꯀꯩꯁꯨ ꯊꯣꯏꯅ ꯈꯟꯅꯤꯡꯉꯥꯏ ꯂꯩꯇꯦ꯫ ꯍꯧꯖꯤꯛꯇꯤ ꯁꯥꯏꯟꯁ ꯆꯥꯎꯈꯠꯂꯛꯄꯒꯤ ꯃꯇꯨꯡ ꯏꯟꯅ ꯍꯤꯗꯥꯛ ꯂꯥꯡꯊꯛ ꯃꯌꯥꯝ ꯑꯃ ꯊꯣꯛꯂꯛꯑꯦꯀꯣ꯫ ꯊꯣꯛꯂꯛꯄꯒꯤ ꯃꯇꯨꯡ ꯏꯟꯅ ꯁꯤꯒꯨꯝꯕ ꯄ꯭ꯔꯣꯇꯦꯛꯁꯟꯒꯤ ꯃꯌꯥꯝ ꯑꯃ ꯂꯥꯛꯑꯦꯕ꯫ ꯑꯗꯣ ꯁꯤꯒꯨꯝꯕꯁꯤꯗ ꯌꯥꯝꯅ ꯍꯪꯒꯣꯏꯅ ꯀꯤꯅ ꯆꯠꯅꯕ ꯑꯃꯁꯨ ꯎꯏ꯫ ꯑꯗꯒꯤ ꯑꯩꯈꯣꯏꯒꯤ HIV ꯄꯣꯖꯤꯇꯤꯚ ꯑꯣꯏꯔꯕ ꯍꯥꯏꯇꯥꯔꯦ, ꯆꯞ ꯃꯥꯟꯅꯕ ꯑꯅꯤ ꯌꯨꯝꯕꯥꯟꯃꯤꯟꯅꯔꯁꯨ ꯄꯣꯛꯂꯛꯏꯕ ꯑꯉꯥꯡꯗꯣ ꯑꯣꯏꯍꯟꯗꯕꯁꯨ ꯌꯥꯔꯦ ꯍꯧꯖꯤꯛꯀꯤ ꯃꯇꯝꯁꯤꯗꯗꯤ꯫ ꯑꯩꯈꯣꯏꯒꯤ ARTꯁꯦ ꯐꯖꯅ ꯆꯥꯡ ꯅꯥꯏꯅ ꯔꯤꯒꯨꯂꯔ ꯑꯣꯏꯅ ꯆꯥ ꯇꯥꯔꯒꯗꯤ ꯄꯣꯛꯂꯛꯏꯕ ꯑꯉꯥꯡ, ꯑꯗꯒꯤ ꯃꯥꯟꯅꯗꯅ ꯌꯨꯝ ꯄꯥꯟꯃꯤꯟꯅ ꯇꯥꯔꯒꯁꯨ ꯑꯣꯏꯍꯟꯗꯕ, ꯁꯤꯒꯨꯝꯕ ꯃꯌꯥꯝ ꯑꯃꯁꯨ ꯂꯩꯌꯦ꯫ ꯑꯗꯩ ꯑꯩꯈꯣꯏꯒꯤ HIV ꯄꯣꯖꯤꯇꯤꯚ ꯑꯣꯏꯍꯧꯕ ꯃꯆꯥꯁꯤꯡꯁꯤ ꯑꯣꯏꯍꯧꯕ ꯃꯃꯥ ꯃꯄꯥ ꯂꯩꯈꯤꯗꯕꯁꯤꯡꯗ ꯊꯤꯅ ꯇꯊꯤ ꯇꯑꯣꯏ ꯇꯧꯕꯤꯕ, ꯂꯩꯀꯥꯏꯅ ꯁꯃꯥꯖꯅ ꯑꯔꯥꯟꯕ ꯃꯤꯠꯌꯦꯡ ꯑꯃꯗ ꯌꯦꯡꯕꯤꯕ ꯍꯥꯏꯕꯗꯨꯃꯁꯨ, ꯃꯌꯥꯝꯅ ꯑꯗꯨꯃꯥꯏꯅ ꯁꯝꯅꯅꯤꯡꯗꯕ ꯂꯣꯏꯅꯅꯤꯡꯗꯕꯗꯒꯤ ꯂꯩꯍꯧꯔꯤꯕ ꯃꯆꯥ ꯃꯁꯨꯁꯤꯡꯗꯨꯅ ꯐꯠꯇꯕ ꯂꯝꯕꯤꯔꯣꯝꯗ ꯆꯠꯈꯤꯕ ꯍꯥꯏꯇꯥꯔꯦ꯫ ꯍꯥꯏꯗꯤ ꯄꯨꯟꯅꯒꯤ ꯃꯤ ꯊꯤꯔꯛꯄ ꯃꯇꯝꯗ ꯐꯠꯇꯕ ꯂꯝꯕꯤ, ꯗ꯭ꯔꯛ ꯑꯣꯏꯒꯦꯔꯥ, ꯅꯨꯄꯤ ꯑꯣꯏꯔꯒꯅ ꯁꯦꯛꯁ ꯋꯥꯔꯀꯔꯒꯨꯝꯕꯗ ꯆꯠꯈꯤꯕ, ꯑꯗꯒꯤ ꯑꯇꯣꯞ ꯑꯇꯣꯞꯄ ꯃꯃꯥꯟꯅꯕꯁꯤꯡꯒ ꯅꯤꯁꯥ ꯃꯁꯥ ꯆꯥꯁꯤꯜꯂꯒ ꯀꯣꯏꯕ ꯂꯥꯡꯕꯔꯣꯝꯗ ꯑꯣꯏꯅ ꯂꯩꯊꯣꯛꯈꯤꯕ꯫ ꯁꯤꯒꯨꯝꯕ ꯁꯤꯁꯤꯅ ꯑꯩꯈꯣꯏꯒꯤ ꯃꯅꯤꯄꯨꯔꯁꯤꯗꯁꯨ HIV ꯍꯦꯟꯒꯠꯂꯛꯄꯒꯤ ꯍꯤꯔꯝ ꯑꯃꯁꯨ ꯑꯣꯏꯅ ꯂꯩꯇꯕ꯭ꯔꯥ ꯍꯥꯏꯅ ꯁꯨꯝ ꯈꯟꯖꯩꯀꯣ꯫ ꯍꯥꯏꯗꯤ ꯑꯗꯨꯅ ꯃꯌꯥꯝꯅꯁꯨ ꯈꯤꯇꯪ ꯁꯤꯒꯤ ꯃꯇꯥꯡꯗꯁꯨ ꯑꯦꯋꯥꯔꯅꯦꯁ ꯑꯃꯇꯪ ꯁꯤꯟꯕꯤꯔꯒ, ꯈꯪꯗꯕꯁꯤꯡꯗꯣ ꯑꯦꯋꯥꯔꯅꯦꯁ ꯑꯣꯏꯅ ꯁꯤꯟꯕꯤꯔꯒ ꯑꯃꯨꯛꯇꯪ ꯃꯌꯥꯝ ꯄꯨꯟꯅꯁꯨ ꯚꯥꯞ ꯇꯥꯃꯤꯟꯅꯁꯤ ꯍꯥꯏꯅ ꯑꯃꯨꯛꯇꯪ ꯍꯥꯏꯖꯔꯤ꯫ ꯑꯇꯣꯞꯄ ꯑꯃꯅ ꯑꯩꯈꯣꯏꯒꯤ HIVꯒꯤ ꯃꯇꯥꯡꯗ ꯍꯦꯟꯅ ꯈꯪꯅꯤꯡꯕ, ꯑꯀꯨꯞꯄ ꯃꯔꯣꯜꯁꯤꯡ ꯈꯪꯅꯤꯡꯕ ꯂꯩꯇꯥꯔꯒꯗꯤ ꯑꯩꯈꯣꯏꯒꯤ ꯄꯥꯎꯃꯤ ꯄꯣꯁ ꯃꯦꯗꯤꯌꯥꯗ ꯁꯤꯗ ꯄꯥꯎ ꯐꯥꯎꯕꯤꯔꯛꯄꯁꯨ ꯌꯥꯅꯤ꯫ ꯑꯗꯨꯒ ꯌꯥꯑꯣꯜ ꯍꯥꯏꯔꯤꯕ ꯒ꯭ꯔꯨꯞ ꯑꯁꯤꯗꯁꯨ ꯑꯩꯈꯣꯏꯒꯤ ꯅꯍꯥꯁꯤꯡꯒꯤ ꯑꯣꯏꯕ ꯑꯦꯋꯥꯔꯅꯦꯁ ꯃꯌꯥꯝ ꯑꯃ ꯄꯤꯖꯔꯤ꯫ ꯃꯁꯤꯗꯁꯨ ꯑꯩꯈꯣꯏꯒꯤ ꯚꯤꯗꯤꯑꯣ ꯑꯁꯤꯗ ꯅꯝꯕꯔ ꯍꯥꯞꯆꯔꯤꯁꯤꯗ ꯐꯣꯟ ꯇꯧꯁꯟꯕꯤꯔꯒ ꯑꯗꯣꯝꯅ ꯈꯪꯅꯤꯡꯕꯁꯤꯡ ꯈꯪꯕꯤꯕ ꯌꯥꯒꯅꯤ꯫